ꯍꯥꯏꯕꯒ ꯇꯧꯕꯒ ꯄꯥꯊꯧꯅ ꯉꯁꯤꯁꯨ ꯑꯃꯨꯛ ꯃꯃꯥ ꯃꯄꯥꯕꯨ ꯂꯧꯔꯨꯅꯕ ꯊꯦꯕ ꯊꯥꯕꯅꯤ, ꯑꯗꯨꯕꯨ ꯂꯥꯛꯇ꯭ꯔꯦ꯫ ꯅꯨꯃꯤꯗꯥꯡꯗꯨ ꯄꯥꯊꯧ ꯍꯥꯟꯅꯒꯨꯝ ꯊꯦꯡꯅ ꯍꯜꯂꯛꯏ꯫ ꯍꯦꯛ ꯍꯜꯂꯛꯄꯒ ꯊꯦꯕꯕꯨ ꯀꯧꯔꯛꯏ꯫ "ꯊꯦꯕ, ꯇꯥꯃꯣ, ꯏꯃꯥꯍꯣꯏꯗꯨꯕꯨ ꯇꯁꯦꯡꯒꯤ ꯌꯥꯔꯛꯇꯕ꯭ꯔꯣ ꯉꯁꯤꯁꯨ?" "ꯇꯥꯃꯣ, ꯌꯥꯔꯛꯇꯦ꯫" "ꯐꯔꯦ, ꯐꯔꯦ꯫" ꯄꯥꯊꯧꯗꯨ ꯃꯃꯥꯒꯤ ꯆꯀ꯭ꯔꯤꯗꯨꯗ ꯃꯊꯥ ꯁꯥꯅ ꯀꯣꯜ ꯇꯧꯏ꯫ "ꯍꯜꯂꯣ, ꯏꯃꯥ꯫" ꯃꯃꯥ ꯏꯕꯦꯅꯤ ꯁꯧꯔꯥꯡꯅꯅ ꯈꯨꯝꯂꯛꯏ꯫ "ꯏꯃꯥ ꯇꯥꯔꯤ꯫" "ꯏꯃꯥ, ꯅꯆꯥꯒꯤꯁꯤꯗ ꯂꯥꯛꯑꯔꯣꯏ ꯈꯜꯂꯕ꯭ꯔꯣ ꯇꯁꯦꯡꯅ?" ꯃꯃꯥꯅ ꯈꯔ ꯅꯧꯊꯔꯒ ꯑꯃꯨꯛ ꯈꯨꯝꯂꯛꯏ꯫ "ꯀꯩꯗꯧꯕꯩ ꯏꯆꯥꯒꯤ ꯅꯥꯛꯇ ꯂꯩꯅꯤꯡꯉꯣꯏꯗꯣꯏꯅꯣ? ꯅꯪ ꯄꯥꯕꯒꯤꯗꯤ ꯑꯗꯨꯗ ꯂꯩꯕꯗꯨꯅ ꯍꯣꯁꯄꯤꯇꯥꯜꯁꯨ ꯍꯦꯟꯅ ꯅꯛꯏ꯫ ꯅꯪꯅ ꯋꯥꯈꯜ ꯇꯥꯗꯕꯒꯤ ꯂꯥꯛꯄ ꯉꯝꯗ꯭ꯔꯤꯅꯦ ꯑꯩꯈꯣꯏ꯫" ꯃꯃꯥꯒꯤ ꯋꯥꯇꯥꯗꯨꯗ ꯄꯥꯊꯧ ꯅꯣꯛꯐꯦꯠ ꯇꯧꯏ꯫ ꯃꯃꯥꯒꯤ ꯅꯤꯡꯉꯥꯏꯁꯦ ꯇꯣꯛꯑꯔꯣꯏ ꯍꯥꯏꯕꯁꯨ ꯈꯪꯏ, ꯑꯗꯨꯅ ꯍꯥꯏꯔꯛꯏ꯫ "ꯑꯗꯨꯗꯤ ꯑꯩ ꯀꯩꯗꯧ ꯍꯥꯏꯕꯅꯣ ꯏꯃꯥ?" "ꯀꯩꯗꯧ ꯍꯥꯏꯕꯕꯨ ꯀꯩꯅꯣ? ꯏꯆꯥꯒꯤ ꯂꯨꯍꯣꯡꯕꯗꯨꯅꯦ ꯏꯃꯥꯒ ꯅꯪ ꯄꯥꯕꯒꯅ ꯄꯥꯝꯃꯤꯁꯦ꯫" ꯃꯃꯥ ꯏꯕꯦꯅꯤ ꯁꯨꯠ ꯁꯨꯠ ꯀꯞꯄꯒꯤ ꯃꯈꯣꯜꯁꯨ ꯇꯥꯏ꯫ ꯑꯃꯨꯛ ꯃꯈꯥ ꯇꯥꯔꯛꯏ꯫ "ꯑꯩꯈꯣꯏꯅ ꯀꯜꯂꯤꯉꯩꯁꯤꯗ ꯏꯆꯥꯒꯤ ꯂꯨꯍꯣꯡꯕ ꯌꯥꯎꯕ ꯐꯪꯗꯅ ꯍꯌꯦꯡ ꯑꯩꯈꯣꯏꯅ ꯆꯠꯄ ꯉꯝꯗ꯭ꯔꯕ, ꯅꯪ ꯄꯥꯕꯅ ꯐꯃꯨꯡꯗꯒꯤ ꯍꯧꯒꯠꯄ ꯉꯝꯗ꯭ꯔꯕ ꯃꯇꯝꯗꯨꯗ ꯂꯨꯍꯣꯡꯒꯦ ꯍꯥꯏꯔꯤꯕ꯭ꯔꯣ?" "ꯏꯃꯥ, ꯏꯃꯥꯒꯤ ꯋꯥꯍꯩꯁꯦ ꯅꯆꯥꯗ ꯋꯥꯈꯜ ꯌꯥꯝ ꯈꯜꯍꯜꯂꯤ꯫" "ꯅꯪꯅꯦ, ꯀꯣꯟꯅ ꯈꯪꯂꯛꯀꯅꯤ ꯃꯃꯥ ꯃꯄꯥ ꯑꯣꯏꯕꯁꯤꯡꯅ ꯃꯆꯥꯁꯤꯡꯒꯤ ꯀꯌꯥꯃꯨꯛ ꯈꯟꯖꯩ ꯍꯥꯏꯕꯁꯦ꯫ ꯆꯍꯤ ꯀꯌꯥ ꯑꯃꯁꯨ ꯏꯆꯥꯒꯤ ꯋꯥꯈꯜꯗ ꯇꯨꯝꯕ ꯆꯥꯕ ꯈꯪꯗꯅ ꯂꯦꯜꯂꯛꯈ꯭ꯔꯦ꯫ ꯑꯗꯨꯒ ꯍꯧꯖꯤꯛꯁꯨ ꯅꯪꯅ ꯏꯇꯥꯎ ꯇꯥꯎꯅ ꯂꯩꯕꯁꯦ ꯏꯃꯥꯗꯤ ꯋꯥꯈꯜ ꯌꯥꯝꯅ ꯋꯥꯏ꯫" "ꯏꯃꯥ, ꯍꯧꯖꯤꯛꯄꯨ ꯀꯔꯤ ꯋꯥꯅꯤꯡꯉꯥꯏ ꯂꯩꯒꯦ? ꯅꯨꯡꯉꯥꯏꯅ ꯂꯩꯊꯣꯛꯁꯤ ꯀꯩꯗꯧꯒꯦ?" "ꯅꯪꯅꯅꯦ ꯑꯗꯨꯃꯥꯏꯅ ꯎꯔꯨ ꯎꯔꯨ ꯎꯪꯗꯨꯅ ꯁꯨꯝ ꯈꯨꯝꯃꯒ ꯂꯩꯗꯣꯏ ꯑꯣꯏꯔꯗꯤ ꯌꯥꯔꯦ, ꯅꯪꯒꯤ ꯃꯅꯥꯛꯇ ꯂꯥꯛꯄꯗꯤ ꯍꯥꯏꯔꯨꯅꯨ꯫ ꯁꯤꯗꯒꯤꯗꯤꯅꯦ ꯐꯣꯟ ꯇꯧꯔꯛꯄ ꯐꯥꯎ ꯄꯥꯏꯔꯛꯂꯔꯣꯏꯗꯕꯅꯤ ꯈꯪꯉꯨ꯫" ꯊꯦꯝꯕ ꯌꯥꯗ꯭ꯔꯕ ꯃꯃꯥꯕꯨ ꯃꯃꯥ ꯃꯆꯥꯒꯤ ꯃꯤꯅꯨꯡꯁꯤ ꯑꯗꯨꯅ ꯄꯨꯟꯈꯤꯗꯨꯅ ꯃꯃꯥꯕꯨ ꯊꯦꯝꯂꯤ꯫ "ꯏꯃꯥ, ꯍꯣꯏꯁꯦ, ꯅꯆꯥ ꯌꯥꯔꯦ꯫ ꯏꯃꯥꯅ ꯂꯨꯍꯣꯡꯉꯨ ꯍꯥꯏꯕꯗꯣ ꯑꯩ ꯌꯥꯔꯦ꯫ ꯑꯗꯨꯕꯨ ꯃꯇꯝ ꯈꯔꯗꯪꯗꯤ ꯄꯤꯌꯨ ꯅꯆꯥꯗ꯫ ꯊꯕꯛ ꯃꯌꯥꯝ ꯂꯩꯔꯤ, ꯃꯌꯥꯝꯁꯦ ꯂꯣꯏꯁꯤꯜꯂꯒ ꯏꯃꯥꯅ ꯄꯥꯝꯕꯗꯣ ꯇꯧꯔꯁꯤ꯫" "ꯑꯗꯨꯅꯤꯗꯅ ꯅꯤꯄꯥ ꯃꯆꯥ ꯍꯥꯏꯕꯁꯦ꯫ ꯑꯗꯨꯒꯅꯦ, ꯑꯩꯗꯤ ꯏꯆꯥ ꯁꯤꯟꯊꯥꯗꯣ ꯌꯥꯝ ꯄꯥꯝꯖꯔꯦ꯫ ꯑꯗꯨꯕꯨ ꯅꯪꯅ ꯃꯥꯕꯨ ꯄꯥꯝꯗ꯭ꯔꯁꯨ ꯑꯇꯣꯞꯄ ꯏꯆꯥꯒꯤ ꯑꯄꯥꯝꯕ ꯀꯅꯥ ꯂꯩ? ꯍꯦꯛꯇ ꯍꯥꯏꯌꯨ ꯏꯃꯥꯗ꯫" "ꯏꯃꯥ, ꯃꯌꯥꯝꯗꯣ ꯅꯦꯅꯥ ꯇꯥꯅ ꯏꯃꯥꯍꯣꯏꯅ ꯁꯤꯗ ꯂꯥꯛꯑꯀꯥꯟꯗ ꯈꯟꯅꯔꯁꯤ꯫ ꯑꯗꯨꯅꯅꯦ, ꯏꯃꯥꯍꯣꯏ ꯁꯤꯗ ꯂꯥꯛꯑꯔꯣꯏ ꯍꯥꯏꯕꯗꯣ ꯇꯧꯅꯨꯀꯣ꯫ ꯍꯌꯦꯡꯃꯛ ꯑꯩ ꯊꯦꯕ ꯊꯥꯔꯛꯀꯦ꯫ ꯂꯣꯏꯁꯤꯜꯂꯒ ꯂꯩꯔꯝꯃꯣꯀꯣ꯫" "ꯑꯗꯨꯒ ꯄꯣꯠ ꯆꯩꯗꯤ ꯄꯨꯔꯛꯇ꯭ꯔꯁꯨ ꯌꯥꯅꯤ꯫ ꯄꯥꯕꯅ ꯑꯗꯨꯗꯁꯨ ꯃꯔꯛ ꯃꯔꯛꯇ ꯂꯩꯅꯤꯡꯉꯦ ꯍꯥꯏꯕꯅꯤꯅ ꯂꯩꯕ ꯌꯥꯅꯕ ꯃꯑꯣꯡꯗ ꯑꯗꯨꯝ ꯊꯝꯁꯤ꯫" "ꯍꯣꯏ, ꯍꯣꯏ, ꯑꯗꯨꯃꯥꯏꯅ ꯅꯦꯅꯥ ꯇꯥꯅ ꯈꯟꯅꯅꯤꯗꯅ꯫" "ꯍꯣꯏ ꯏꯃꯥ, ꯑꯗꯨꯗꯤ ꯄꯣꯊꯥꯅꯕ ꯇꯧꯔꯣ꯫ ꯑꯩꯁꯨ ꯍꯜꯂꯛꯄꯗ ꯉꯥꯏꯔꯤ, ꯐꯤꯔꯣꯜꯒ ꯑꯝꯇ ꯍꯣꯡꯗ꯭ꯔꯤ꯫" "ꯍꯣ ꯍꯣꯏ, ꯆꯥꯛꯇꯤ ꯆꯥꯔꯕ꯭ꯔꯣ?" "ꯉꯁꯥꯏ ꯃꯤꯇꯤꯡ ꯂꯣꯏꯔꯒ ꯂꯟꯆ ꯆꯥꯕꯗꯣ ꯈꯔ ꯊꯦꯡꯈ꯭ꯔꯦ, ꯑꯗꯨꯒꯤ ꯆꯥꯅꯤꯡꯗ꯭ꯔꯤ꯫" "ꯆꯥꯕ ꯊꯛꯄ ꯃꯇꯝ ꯆꯥꯅ ꯆꯥꯎꯀꯣ꯫ ꯍꯌꯦꯡ ꯏꯃꯥꯍꯣꯏ ꯂꯥꯛꯄꯗ ꯅꯪꯅ ꯄꯥꯝꯖꯕ ꯂꯧꯒꯤ ꯉꯥꯕꯦꯝ ꯑꯌꯥꯏꯕꯗꯣ ꯄꯨꯔꯛꯀꯅꯤ꯫" ꯃꯃꯥꯒꯤ ꯑꯄꯥꯝꯕꯗ ꯌꯥꯗꯨꯅ ꯃꯃꯥꯕꯨ ꯊꯦꯝꯈ꯭ꯔꯦ꯫ ꯅꯨꯡꯁꯤꯕꯁꯦ ꯃꯈꯜ ꯌꯥꯝꯃꯤ꯫ ꯄꯥꯈꯪ ꯂꯩꯁꯥꯒꯤ ꯅꯨꯡꯁꯤꯕ ꯈꯛꯇꯅ ꯅꯨꯡꯁꯤꯕ ꯅꯠꯇꯦ꯫ ꯃꯃꯥ ꯃꯄꯥ, ꯃꯆꯜ ꯃꯅꯥꯎ, ꯃꯔꯨꯞ ꯃꯄꯥꯡ ꯃꯌꯥꯝꯁꯤꯒꯤ ꯃꯔꯛꯇ ꯂꯩꯔꯤꯕ ꯅꯨꯡꯁꯤꯕꯁꯤꯁꯨ ꯅꯨꯡꯁꯤꯕꯅꯤ꯫ ꯀꯨꯏꯅ ꯊꯥꯗꯣꯛꯂꯨꯔꯕ ꯃꯃꯥ ꯃꯄꯥꯕꯨ ꯃꯅꯥꯛꯇ ꯂꯩꯍꯟꯅꯤꯡꯕꯅ, ꯃꯃꯥ ꯃꯄꯥꯒꯤ ꯅꯨꯡꯁꯤꯕꯅ ꯃꯃꯥꯅ ꯍꯥꯏꯕꯗ ꯍꯤꯛꯇꯣꯛꯄ ꯉꯝꯗ꯭ꯔꯦ ꯉꯁꯤꯗꯤ꯫ ꯁꯪꯁꯥꯔꯁꯤꯗ ꯃꯃꯥ ꯃꯄꯥꯅ ꯃꯆꯥꯁꯤꯡꯕꯨ ꯅꯨꯡꯁꯤꯖꯕꯒꯨꯝ, ꯍꯔꯥꯎꯅ ꯅꯨꯡꯉꯥꯏꯅ ꯂꯩꯍꯟꯅꯤꯡꯕꯒꯨꯝ, ꯃꯆꯥ ꯑꯣꯏꯕꯁꯤꯡꯅꯁꯨ ꯃꯃꯥ ꯃꯄꯥ ꯑꯣꯏꯔꯤꯕꯁꯤꯡꯕꯨꯁꯨ ꯅꯨꯡꯁꯤꯖꯔꯤꯕꯅꯤ꯫ ꯃꯈꯣꯏꯅ ꯍꯔꯥꯎꯅ ꯂꯩꯔꯒ ꯃꯆꯥ ꯑꯣꯏꯕꯁꯤꯡꯅꯁꯨ ꯍꯔꯥꯎꯅ ꯂꯩꯖꯔꯤꯕꯅꯤ꯫ ꯂꯥꯞꯅꯈ꯭ꯔꯦ ꯈꯜꯂꯕ ꯅꯨꯡꯁꯤꯕꯗꯣ ꯑꯃꯨꯛ ꯍꯟꯅ ꯊꯤꯔꯨꯗ꯭ꯔꯕ ꯑꯣꯏꯕꯅ, ꯅꯛꯅ ꯂꯩꯔꯤꯕ ꯃꯃꯥ ꯃꯄꯥꯒꯤ ꯅꯨꯡꯁꯤꯕꯁꯤꯗꯤ ꯂꯥꯞꯍꯟꯅꯤꯡꯗ꯭ꯔꯦ꯫ ꯄꯨꯟꯁꯤꯒꯤ ꯈꯣꯡꯐꯝꯁꯤꯁꯨ ꯃꯃꯥ ꯃꯄꯥꯒꯤ ꯈꯜꯂꯒ ꯈꯔ ꯑꯁꯨꯝ ꯍꯣꯡꯅꯁꯤꯔ ꯈꯟꯈ꯭ꯔꯦ꯫ ꯋꯥꯈꯜꯗꯅ ꯏꯍꯥꯡ ꯍꯥꯡ, ꯊꯃꯣꯏꯗꯅ ꯏꯔꯨꯝ ꯂꯨꯝ꯫ ꯍꯤꯡꯂꯛꯂꯤꯕ ꯄꯨꯟꯁꯤꯁꯦ ꯀꯅꯥꯒꯤ ꯋꯥꯈꯜꯗ ꯍꯤꯡꯂꯤꯕꯅꯣ? ꯀꯅꯥꯒꯤ ꯃꯐꯝꯗ ꯁꯛꯈꯤꯕ ꯅꯨꯡꯁꯤ ꯋꯥꯁꯛꯄꯨ ꯉꯥꯛꯂꯤꯕꯅꯣ? ꯃꯇꯝꯅ ꯆꯠꯈ꯭ꯔꯕꯁꯨ ꯃꯥꯒꯤ ꯅꯨꯡꯁꯤꯕꯗꯤ ꯆꯥꯡ ꯇꯥꯔꯔꯣꯏ ꯍꯥꯏꯈꯤꯕꯗꯣ ꯉꯁꯤꯁꯨ ꯇꯥꯗ꯭ꯔꯤ꯫ ꯑꯍꯤꯡꯁꯤꯅ ꯍꯦꯟꯅ ꯑꯗꯨꯝ ꯅꯤꯡꯁꯤꯡꯍꯜꯂꯦ ꯃꯇꯝ ꯑꯃꯒꯤ ꯅꯨꯡꯁꯤ ꯋꯥꯔꯤ꯫ ꯀꯨꯝꯒꯤ ꯂꯥꯏ ꯍꯔꯥꯎꯕ ꯃꯇꯝꯅꯤ꯫ ꯄꯥꯊꯧꯅ ꯂꯥꯏꯖꯕꯨ ꯅꯨꯡꯁꯤꯕ ꯀꯔꯤꯅꯣ ꯈꯨꯠ ꯄꯥꯏꯗꯨꯅ ꯇꯝꯕꯤꯕ ꯃꯇꯝꯅꯤ꯫ ꯂꯥꯏꯂꯝ ꯊꯣꯛꯄꯒꯤ ꯂꯩꯁꯥ ꯄꯥꯈꯪ ꯃꯌꯥꯝ ꯂꯥꯏ ꯄꯨꯕꯗꯣ ꯂꯥꯏꯖꯁꯨ ꯌꯥꯎꯒꯅꯤ ꯇꯥꯕꯗ ꯄꯥꯊꯧ ꯃꯥꯂꯪꯒꯤ ꯃꯅꯥꯛꯇ ꯍꯣꯠꯇꯅ ꯆꯦꯜꯂꯛꯏ꯫ "ꯃꯥꯂꯪ! ꯃꯥꯂꯪꯕ!" "ꯀꯩꯅꯣ ꯅꯨꯡꯁꯥꯅꯒ ꯁꯥꯕꯅꯦ ꯂꯥꯛꯇꯅ ꯀꯧꯔꯛꯏꯗꯨꯅ?" "ꯀꯩꯅꯣꯝ ꯍꯥꯏꯒꯦ꯫" ꯄꯥꯊꯧꯒꯤ ꯃꯥꯏꯊꯣꯡꯗꯣ ꯃꯀꯥ ꯂꯥꯝꯅ ꯂꯥꯛꯂꯤꯕꯅꯤ꯫ ꯃꯃꯤꯠ ꯃꯅꯥ ꯂꯪꯊꯣꯛꯇꯨꯅ ꯃꯣꯃꯣꯟ ꯅꯣꯛꯅ ꯍꯔꯥꯎꯅ ꯍꯥꯏꯔꯛꯏ, "ꯂꯥꯏꯖꯗꯣ ꯂꯥꯏꯂꯝ ꯊꯣꯛꯄꯒꯤ ꯂꯥꯏ ꯄꯨꯕ ꯌꯥꯎꯒꯅꯤ ꯍꯥꯏꯌꯦ꯫" "ꯑꯣ, ꯑꯗꯨꯒꯤꯔꯥ? ꯅꯨꯡꯁꯥ ꯁꯥꯕꯒ ꯈꯪꯗꯈꯩ ꯆꯦꯜꯂꯛꯏꯁꯤꯗꯤ꯫ ꯑꯗꯣ ꯏꯕꯥꯅꯤꯁꯨ ꯌꯥꯎꯔꯨꯁꯦ꯫" "ꯀꯩꯅꯣꯍꯦ, ꯇꯜꯂꯦ ꯑꯩꯗꯤ꯫" "ꯑꯁ, ꯃꯣꯏ ꯂꯥꯏ ꯄꯨꯕꯒꯤ ꯅꯤꯄꯥ ꯃꯁꯤꯡ ꯁꯨꯗꯦꯅ ꯊꯤꯅꯩ ꯍꯥꯏꯌꯦ, ꯅꯨꯡꯉꯥꯏꯇꯦꯕ꯫" "ꯍꯦꯔꯥ, ꯑꯗꯨꯝ ꯂꯩꯖꯅꯤ꯫ ꯍꯣꯃꯣ ꯆꯨꯕ ꯃꯁꯥ ꯅꯥꯟꯕ ꯃꯌꯥꯝ ꯂꯩꯕꯅꯦ, ꯃꯣꯏ ꯄꯨꯖꯅꯤ, ꯑꯩ ꯇꯜꯂꯦ꯫" "ꯑꯁ, ꯅꯪꯁꯤꯗꯤ꯫ ꯍꯣꯃꯣ ꯆꯨꯕꯁꯤꯡꯗꯨꯅ ꯄꯨꯕꯕꯨꯗꯤ ꯅꯤꯄꯥ ꯃꯥꯟꯕ ꯏꯕꯥꯅꯤꯅ ꯄꯨꯕꯅ ꯍꯦꯟꯅ ꯐꯖꯔꯣꯏꯗ꯭ꯔꯣ? ꯂꯥꯏꯅꯁꯨ ꯍꯔꯥꯎꯗꯣꯏꯅꯤ꯫" "ꯌꯥꯔꯦꯀꯣ, ꯂꯥꯏ ꯄꯨꯕꯒꯤ ꯃꯤꯡꯗ ꯏꯔꯥꯡ ꯇꯧꯗꯣꯏꯗꯣ ꯂꯥꯏꯅ ꯀꯛꯆꯤ ꯍꯜꯂꯛꯆꯅꯤ꯫" "ꯇꯧꯅꯨꯗ, ꯂꯥꯏꯖꯗꯣ ꯌꯥꯅꯤꯡ ꯌꯥꯅꯤꯡ ꯂꯩꯔꯕꯅꯦ ꯍꯥꯏꯕ꯫" "ꯑꯁ, ꯑꯩ ꯐꯩꯖꯣꯝ ꯄꯨꯝꯌꯥꯠꯀ ꯁꯨꯕ ꯇꯜꯂꯦ꯫ ꯑꯩꯈꯣꯏ ꯃꯥꯁꯨ ꯁꯨꯕꯤꯌꯨ ꯌꯥꯔꯣꯏ꯫" "ꯑꯦ, ꯑꯩ ꯁꯨꯕꯤꯒꯦ, ꯑꯩꯒꯤꯁꯨ ꯁꯨꯔꯨꯗꯣꯏꯅꯦ꯫" "ꯁꯦꯡꯉꯕꯣ?" "ꯍꯣꯏ ꯃꯤ, ꯄꯨꯈ꯭ꯔꯤ ꯃꯄꯥꯜꯗ ꯈꯨꯗꯦꯡꯒ ꯂꯣꯏ ꯔꯦꯗꯤꯗ ꯂꯩꯍꯧꯔꯦ꯫" "ꯅꯤꯄꯥꯁꯤ ꯅꯨꯄꯤꯒꯤ ꯍꯥꯛꯇꯛꯇ ꯑꯩꯒꯤ ꯐꯩꯖꯣꯝ ꯁꯨꯕꯤꯒꯦ ꯍꯥꯏꯔꯤꯅꯦ꯫ ꯂꯥꯛꯑꯣ ꯑꯗꯨꯗꯤ, ꯅꯪꯅ ꯐꯩꯖꯣꯝ ꯁꯨꯔꯤꯉꯩ ꯑꯩ ꯅꯣꯏ ꯄꯨꯈ꯭ꯔꯤ ꯃꯄꯥꯜꯒꯤ ꯍꯩꯈꯥꯗꯣ ꯆꯥꯔꯒ ꯉꯥꯏꯕꯤꯒꯦ꯫" ꯂꯥꯏꯂꯝ ꯊꯣꯛꯄꯒꯤ ꯅꯨꯄꯥ ꯅꯨꯄꯤ ꯄꯔꯦꯡ ꯂꯦꯞꯄꯗꯣ ꯈꯨꯜꯗꯨꯒꯤ ꯃꯤꯌꯥꯝ ꯄꯨꯝꯕ ꯂꯥꯏꯕꯨꯡꯗ ꯂꯥꯛꯇꯨꯅ ꯌꯦꯡꯅꯔꯤ꯫ ꯑꯃꯥꯏꯕꯗꯨꯁꯨ ꯄꯥꯊꯧꯒꯤ ꯋꯥꯈꯜ ꯈꯪꯕꯁꯤ ꯃꯉꯥꯏꯔꯦ꯫ ꯃꯊꯪ ꯃꯊꯪ ꯁꯤꯜꯂꯛꯄꯗ ꯄꯥꯊꯧꯒ ꯂꯥꯏꯖꯒ ꯃꯄꯥ ꯆꯥꯅꯅ ꯇꯥꯔꯦ꯫ ꯑꯅꯤꯗꯨꯒꯤ ꯍꯦꯛ ꯃꯅꯤꯡꯗ ꯃꯥꯂꯪꯒ ꯆꯤꯡꯂꯦꯝꯕꯤꯒ ꯑꯃ ꯇꯥꯔꯦ꯫ ꯄꯥꯊꯧꯒꯤ ꯊꯃꯣꯏꯅ ꯎꯠꯂꯤꯕ ꯃꯉꯥꯎ ꯊꯤꯕ ꯃꯇꯧꯗꯣ ꯑꯉꯥꯡ ꯑꯣꯏꯖꯔꯕꯁꯨ ꯂꯥꯏꯖꯅ ꯈꯪꯕ ꯉꯝꯂꯦ꯫ ꯄꯥꯈꯪ ꯐꯥꯔꯛꯄ ꯃꯇꯝꯅꯤ, ꯂꯥꯏꯅ ꯃꯤꯅ ꯌꯦꯡꯅꯤꯡꯕ ꯃꯇꯝꯅꯤ꯫ ꯄꯥꯊꯧꯅ ꯐꯤ ꯑꯉꯧꯕ ꯁꯦꯠꯇꯨꯅ ꯂꯩꯁꯥ ꯅꯝꯗꯨꯅ ꯂꯥꯏ ꯄꯨꯕ ꯌꯥꯎꯕꯗꯣ ꯈꯨꯜꯒꯤ ꯂꯩꯁꯥꯕꯤ ꯃꯆꯥ ꯄꯨꯝꯅꯃꯛ ꯏꯉꯥꯎ ꯉꯥꯎꯅꯔꯦ꯫ ꯃꯌꯥꯝꯗꯨꯒꯤ ꯃꯔꯛꯇ ꯂꯥꯏꯖꯁꯨ ꯏꯊꯛ ꯊꯛꯀꯠꯂꯤ, ꯄꯥꯊꯧꯅ ꯅꯥꯀꯜꯗ ꯍꯦꯛ ꯂꯦꯞꯄꯗꯨꯗꯤ꯫ ꯄꯥꯊꯧꯅ ꯍꯨꯔꯥꯟ ꯃꯤꯠꯌꯦꯡ ꯌꯦꯡꯂꯤꯕꯗꯣ ꯂꯥꯏꯖꯁꯨ ꯁꯝꯂꯥꯡꯒꯤ ꯃꯔꯨꯝꯗꯒꯤ ꯈꯔꯗꯤ ꯐꯥꯕ ꯉꯝꯃꯤ꯫ ꯇꯞꯅ ꯊꯥꯡꯂꯤꯕ ꯈꯣꯡꯊꯥꯡꯗꯨꯁꯨ ꯊꯥꯡꯐꯝ ꯈꯪꯗ꯭ꯔꯦ꯫ ꯇꯧꯐꯝ ꯈꯪꯗ ꯃꯥꯏꯊꯣꯡꯗ ꯄꯛꯂꯤꯕ ꯍꯨꯃꯥꯡ ꯃꯔꯤꯛꯇꯣ ꯇꯩꯊꯣꯛꯅꯕ ꯍꯣꯠꯅꯕꯗ ꯑꯋꯥꯕ ꯑꯣꯏꯔꯤ꯫ ꯐꯥꯊꯐꯝ ꯈꯪꯗ ꯆꯣꯡꯂꯤꯕ ꯃꯤꯍꯨꯜꯗꯨ ꯀꯅꯥꯗꯁꯨ ꯎꯠꯊꯣꯛꯇ ꯃꯣꯃꯣꯟ ꯃꯤꯅꯣꯛꯅ ꯃꯍꯨꯠ ꯁꯤꯟꯗꯨꯅ ꯃꯥꯏꯊꯣꯡꯗ ꯂꯩꯇꯦꯡꯕꯗꯣ ꯁꯅꯥꯗ ꯇꯝꯐꯥ ꯊꯤꯟꯕꯒꯨꯝ ꯅꯤꯡꯊꯤꯖꯩ꯫ ꯐꯖꯕꯗꯨꯒꯤ ꯃꯊꯛꯇ ꯃꯣꯡ ꯍꯥꯗꯕ ꯃꯇꯧꯗꯨꯗ ꯑꯎꯕ ꯀꯅꯥꯅ ꯀꯅꯥꯒꯤ ꯃꯆꯥꯅꯨꯄꯤꯅꯣ ꯑꯣꯟꯊꯣꯛꯅ ꯐꯖꯈ꯭ꯔꯦꯗ ꯍꯥꯏꯅ ꯉꯥꯡꯅꯔꯦ꯫ ꯂꯥꯏꯂꯝ ꯊꯣꯛꯄ ꯂꯣꯏꯔꯗꯨꯅ ꯂꯥꯏꯁꯪꯗ ꯀꯠꯄ ꯍꯩ ꯂꯩ ꯃꯌꯥꯝꯗꯣ ꯃꯥꯏꯕꯅ ꯃꯅꯥꯛꯇ ꯂꯩꯕ ꯃꯤ ꯈꯔ ꯀꯧꯗꯨꯅ ꯃꯌꯥꯝꯗ ꯌꯦꯜꯂꯨ ꯍꯥꯏꯅ ꯍꯩ ꯂꯩ ꯈꯨꯖꯣꯛ ꯑꯃꯃꯝ ꯄꯤꯔꯦ꯫ ꯄꯥꯊꯧꯗꯁꯨ ꯂꯩ ꯈꯨꯖꯣꯛ ꯑꯃ ꯄꯤꯗꯨꯅ ꯃꯥꯏꯕꯅ ꯃꯌꯥꯝꯗ ꯌꯦꯜꯂꯨ ꯍꯥꯏꯕꯒꯨꯝ ꯏꯪꯒꯤꯠ ꯇꯧꯔꯛꯏ꯫ ꯃꯈꯣꯏ ꯈꯔꯗꯨ ꯃꯈꯥꯗ ꯂꯦꯞꯂꯤꯕ ꯃꯌꯥꯝꯗꯨꯗ ꯆꯪꯁꯤꯟꯗꯨꯅ ꯌꯦꯟꯅꯕ ꯍꯣꯠꯅꯔꯤ꯫ ꯄꯥꯊꯧꯒꯤ ꯈꯨꯠꯇ ꯌꯥꯎꯔꯤꯕ ꯂꯩ ꯃꯌꯥꯝꯗꯨꯒꯤ ꯃꯅꯨꯡꯗ ꯀꯨꯟꯗꯣ ꯑꯃ ꯌꯥꯎꯕꯗꯣ ꯎꯔꯗꯨꯅ ꯋꯥꯈꯜꯗ ꯈꯜꯂꯤ, "ꯑꯦ, ꯀꯨꯟꯗꯣꯁꯨ ꯂꯥꯏ ꯍꯔꯥꯎꯕꯗ ꯀꯠꯅꯕ ꯑꯣꯏꯔꯦ꯫ ꯆꯥꯡꯌꯦꯡꯗꯕ ꯌꯥꯗ꯭ꯔꯦ꯫ ꯀꯔꯤꯒꯨꯝꯕ ꯂꯥꯏꯖꯅ ꯀꯨꯟꯗꯣꯁꯦ ꯍꯦꯛ ꯈꯜꯂꯕ, ꯑꯩꯒꯤ ꯊꯃꯣꯏꯁꯦ ꯃꯥꯅ ꯈꯪꯕꯤꯔꯦ꯫ ꯍꯦꯛ ꯈꯟꯗ꯭ꯔꯕ, ꯈꯪꯕꯤꯗ꯭ꯔꯦ꯫ ꯃꯀꯣꯛꯇꯒꯤ ꯑꯃꯨꯛ ꯍꯧꯅꯔꯦ꯫" ꯈꯨꯕꯥꯛꯇ ꯍꯥꯞꯂꯤꯕ ꯂꯩꯗꯨ ꯄꯨꯗꯨꯅ ꯂꯥꯏꯖꯒꯤ ꯅꯥꯛꯇ ꯍꯥꯟꯅ ꯆꯪꯂꯛꯏ꯫ "ꯂꯥꯏꯖ, ꯂꯩꯁꯦ ꯃꯥꯏꯕꯅ ꯃꯌꯥꯝꯗ ꯌꯦꯜꯂꯣ ꯍꯥꯏꯌꯦ꯫ ꯅꯪꯒꯤꯁꯨ ꯑꯄꯥꯝꯕ ꯑꯃ ꯈꯜꯂꯣ꯫" "ꯍꯣꯏ꯫" ꯂꯥꯏꯖ ꯄꯥꯊꯧꯒꯤ ꯈꯨꯠꯇ ꯌꯥꯎꯔꯤꯕ ꯂꯩꯁꯤꯡꯗꯣ ꯍꯥꯏꯐꯦꯠ ꯌꯦꯡꯂꯒ ꯂꯩ ꯃꯌꯥꯝꯒꯤ ꯃꯔꯛꯇ ꯌꯥꯎꯔꯤꯕ ꯀꯨꯟꯗꯣ ꯂꯩꯔꯥꯡ ꯉꯧꯔꯣꯛ ꯉꯧꯕꯤꯗꯣ ꯑꯣꯏꯅ ꯈꯟꯈ꯭ꯔꯦ꯫ ꯃꯇꯧꯗꯨꯗ ꯄꯥꯊꯧꯗꯤ ꯃꯤꯍꯨꯜꯒꯤ ꯈꯣꯡꯖꯦꯜꯁꯨ ꯃꯐꯝ ꯃꯔꯥꯡ ꯈꯪꯗ꯭ꯔꯦ꯫ ꯆꯦꯟꯅꯤꯡꯕ ꯃꯥꯏꯀꯩꯗ ꯆꯦꯟꯗꯨꯅ ꯃꯥꯏꯊꯣꯡꯗ ꯃꯣꯃꯣꯟ ꯃꯤꯅꯣꯛ ꯇꯝꯗꯨꯅ ꯂꯥꯏꯖꯗ ꯌꯦꯡꯂꯛꯏ꯫ ꯄꯥꯊꯧꯒꯤ ꯃꯤꯠꯌꯦꯡꯗꯨꯗ ꯂꯥꯏꯖ ꯆꯞ ꯂꯦꯞꯇꯨꯅ ꯂꯩ꯫ ꯇꯞꯅ ꯄꯥꯊꯧꯅ ꯍꯥꯏꯔꯛꯏ, "ꯀꯨꯟꯗꯣꯗꯨꯗꯤ ꯑꯩꯒꯤꯅꯤ꯫" ꯂꯥꯏꯖꯁꯨ ꯏꯉꯛ ꯉꯛꯅ, "ꯑꯦ, ꯑꯩꯗꯤ ꯈꯪꯗꯕꯅꯤꯅ ꯈꯟꯈ꯭ꯔꯦ꯫" "ꯍꯣꯏ, ꯂꯧꯖꯔꯣ꯫ ꯑꯗꯣ ꯑꯩꯒꯤ ꯀꯨꯟꯗꯣꯗꯣ ꯂꯧꯔꯕꯅꯤꯅ ꯅꯪ ꯑꯩꯉꯣꯟꯗ ꯑꯗꯨꯒꯨꯝꯕ ꯀꯨꯟꯗꯣ ꯃꯌꯥꯝ ꯁꯤꯡꯕ ꯇꯥꯕ꯫" ꯄꯥꯊꯧꯒꯤ ꯏꯔꯥꯡ ꯄꯨꯕ ꯋꯥꯍꯩꯗꯣ ꯂꯥꯏꯖꯅ ꯂꯧꯁꯤꯟꯕ ꯉꯝꯗ ꯏꯄꯪ ꯄꯪꯅ ꯈꯨꯝꯂꯛꯏ, "ꯃꯤꯒꯤ ꯂꯩ ꯂꯧꯕꯁꯦ ꯁꯤꯡꯅꯕ꯭ꯔꯣ ꯗꯥ ꯄꯥꯊꯧ?" "ꯑꯇꯩꯒꯤꯗꯤ ꯈꯪꯗꯦ, ꯅꯪꯅ ꯂꯧꯕꯗꯤ ꯁꯤꯡꯗꯕ ꯌꯥꯔꯣꯏ꯫" "ꯀꯃꯥꯏꯅ ꯁꯤꯡꯗꯣꯏꯕ ꯂꯩꯕꯣ?" "ꯀꯨꯟꯗꯣꯗꯣ ꯄꯔꯦꯡ ꯑꯣꯏꯅ ꯂꯦꯡꯉꯒ꯫" "ꯑꯩꯗꯤ ꯀꯨꯟꯗꯣ ꯂꯦꯡꯕ ꯍꯩꯇ꯭ꯔꯤꯌꯦ ꯗꯥ ꯄꯥꯊꯧ꯫" "ꯍꯩꯔꯀꯥꯟꯗ ꯂꯦꯡꯉꯣ, ꯑꯩ ꯉꯥꯏꯒꯦ꯫" ꯄꯥꯊꯧꯅ ꯅꯥꯀꯣꯏꯅꯅ ꯐꯣꯡꯗꯣꯔꯛꯂꯤꯕ ꯊꯃꯣꯏꯒꯤ ꯋꯥꯗꯣ ꯂꯧꯁꯤꯟꯐꯝ ꯈꯪꯗ꯭ꯔꯦ꯫ ꯈꯨꯝꯐꯝ ꯈꯪꯗ ꯂꯥꯏꯖꯁꯨ ꯏꯊꯛ ꯊꯛꯀꯠꯅ ꯈꯨꯝꯗꯣꯔꯛꯏ, "ꯑꯁꯦꯡꯕꯒꯤ ꯉꯥꯏꯒꯗ꯭ꯔꯣ?" "ꯍꯣꯏ, ꯑꯁꯦꯡꯕꯒꯤ ꯉꯥꯏꯒꯦ꯫ ꯑꯗꯨꯒ ꯉꯥꯏꯕ ꯉꯝꯅꯕ ꯍꯧꯖꯤꯛꯀꯤ ꯑꯣꯏꯅ ꯀꯩꯅꯣꯝꯃ ꯄꯤꯔꯝꯃꯨ꯫" "ꯀꯩ ꯄꯤꯔꯝꯃꯣ ꯍꯥꯏꯅꯣ?" "ꯅꯪꯒꯤ ꯊꯃꯣꯏ꯫" ꯄꯥꯊꯧꯅ ꯑꯀꯤ ꯑꯈꯪ ꯂꯩꯇ ꯐꯣꯡꯗꯣꯔꯛꯂꯤꯕꯗꯨ ꯇꯥꯕꯗ ꯂꯥꯏꯖ ꯀꯅꯥ ꯀꯅꯥ ꯇꯥꯍꯧꯔꯝꯒꯅꯤ ꯄꯥꯈꯠꯅ ꯃꯃꯥꯏꯗꯨ ꯀꯣꯏꯂꯩ ꯂꯩꯗꯨꯅ ꯌꯦꯡꯂꯤ꯫ ꯍꯥꯏꯐꯝ ꯈꯪꯗ ꯇꯊꯛ ꯇꯊꯛ ꯈꯨꯝꯂꯛꯏ, "ꯑꯩ ꯆꯠꯂꯒꯦ ꯗꯥ ꯄꯥꯊꯧ꯫" "ꯉꯥꯏꯈꯣ꯫" ꯂꯥꯏꯖ ꯄꯥꯊꯧꯅ ꯈꯥꯝꯂꯛꯄꯗꯨꯗ ꯑꯃꯨꯛꯁꯨ ꯆꯞ ꯂꯦꯞꯄꯤ꯫ "ꯀꯩꯅꯣꯝꯇꯒ꯫" "ꯀꯩꯅꯣ?" "ꯅꯪꯒꯤ ꯊꯃꯣꯏꯗꯣ ꯄꯤꯕꯤꯔꯝꯗ꯭ꯔꯕꯁꯨ ꯀꯨꯟꯗꯣꯗꯨꯒ ꯂꯣꯏꯅꯅ ꯑꯩꯒꯤ ꯊꯃꯣꯏꯁꯤꯗꯤ ꯄꯨꯕꯤꯈ꯭ꯔꯣ꯫" ꯃꯁꯤ ꯍꯥꯏꯔꯒ ꯄꯥꯊꯧꯅ ꯄꯣꯀꯦꯠꯇꯒꯤ ꯆꯦ ꯃꯆꯦꯠ ꯄꯤꯛꯅ ꯊꯨꯞꯆꯤꯟꯕ ꯑꯃ ꯄꯨꯊꯣꯔꯛꯇꯨꯅ ꯂꯥꯏꯖꯒꯤ ꯃꯈꯨꯠꯇ ꯁꯠ ꯄꯤꯁꯜꯂꯤ꯫ ꯂꯥꯏꯖꯁꯨ ꯏꯊꯛ ꯊꯛꯀꯠꯂꯤ꯫ ꯆꯤꯝꯕꯥꯜꯗꯗꯤ ꯄꯥꯎꯈꯨꯝ ꯂꯩꯇꯦ, ꯑꯗꯨꯕꯨ ꯈꯨꯠꯇꯨꯅ ꯄꯥꯏꯔꯤꯕ ꯆꯤꯊꯤꯗꯣ ꯀꯅꯥꯁꯨ ꯎꯈꯤꯗꯅꯕ ꯍꯣꯠꯅꯖꯩ꯫ ꯃꯃꯥꯏꯁꯨ ꯉꯥꯡꯁꯪ ꯉꯥꯡꯁꯤꯟꯈ꯭ꯔꯦ꯫ ꯄꯥꯊꯧꯅ ꯑꯃꯨꯛ ꯍꯥꯏꯔꯛꯏ, "ꯅꯪꯕꯨ ꯑꯉꯥꯡ ꯑꯣꯏꯅ ꯅꯨꯡꯁꯤꯕ ꯇꯝꯕꯤꯕꯒꯤ ꯗꯟꯗꯤꯗꯣ ꯐꯪꯉꯣ ꯍꯥꯏꯔꯁꯨ ꯐꯪꯖꯒꯦ꯫ ꯑꯗꯣ ꯊꯃꯣꯏꯗꯤ ꯄꯤꯈ꯭ꯔꯕꯅꯤ, ꯁꯤꯃꯗꯤ ꯈꯪꯖꯤꯜꯂꯣ꯫" ꯏꯊꯥ ꯊꯥꯖꯗꯅ ꯂꯥꯏꯖꯅ ꯇꯞꯅ ꯍꯥꯏꯔꯛꯏ, "ꯑꯩꯉꯣꯟꯗ ꯊꯃꯣꯏ ꯄꯤꯊꯣꯛꯑꯗꯤ ꯗꯥ ꯄꯥꯊꯧꯗꯤ ꯀꯃꯥꯏ ꯂꯩꯍꯧꯗꯣꯏꯕ? ꯑꯗꯨ ꯉꯝꯅꯕ ꯅꯪꯒꯤ ꯊꯃꯣꯏꯗꯣ ꯄꯤꯔꯝꯃꯨ꯫" "ꯑꯗꯨꯗꯤ ꯑꯩ ꯈꯪꯗꯦ꯫ ꯄꯥꯟꯊꯣꯏꯕꯤ ꯏꯃꯥꯗ ꯅꯤꯖꯍꯧꯔꯣ꯫" ꯅꯣꯛꯐꯦꯠ ꯇꯧꯅ ꯋꯥꯍꯩꯗꯣ ꯍꯥꯏꯔꯝꯂꯒ ꯂꯥꯏꯖ ꯆꯤꯡꯂꯦꯝꯕꯤꯕꯨ ꯀꯧꯗꯨꯅ ꯆꯠꯈ꯭ꯔꯦ꯫ ꯂꯣꯠꯁꯤꯟꯕ ꯍꯩꯇ ꯎꯠꯊꯣꯛꯂꯤꯕ ꯃꯥꯏꯊꯣꯡꯒꯤ ꯃꯣꯃꯣꯟ ꯃꯤꯅꯣꯛꯇꯣ, ꯈꯨꯠꯅ ꯄꯥꯏꯔꯤꯕ ꯀꯨꯟꯗꯣ ꯂꯩꯔꯥꯡ ꯂꯩꯅꯨꯡꯁꯤ ꯑꯃꯗꯤ ꯊꯃꯣꯏꯒꯤ ꯃꯌꯦꯛ ꯏꯔꯤꯕ ꯆꯤꯊꯤꯗꯨꯗ ꯇꯥꯗꯨꯅ ꯅꯨꯡꯁꯤꯕꯒꯤ ꯍꯧꯔꯛꯐꯝ ꯑꯣꯏꯈ꯭ꯔꯦ꯫ ꯍꯥꯏꯔꯝꯂꯤꯕ ꯋꯥꯍꯩꯗꯨꯗ, ꯌꯦꯡꯂꯛꯂꯤꯕ ꯃꯤꯠꯌꯦꯡꯗꯨꯗ ꯁꯥꯎꯅꯤꯡꯕꯒꯤ ꯃꯃꯤ ꯑꯃꯠꯇ ꯇꯥꯈꯤꯕ ꯎꯗꯦ꯫ ꯂꯥꯏꯖꯒꯤ ꯃꯇꯧꯗꯨꯗ ꯄꯥꯊꯧ ꯃꯥꯏꯊꯣꯡꯗ ꯃꯤꯅꯣꯛ ꯇꯝꯒꯅꯨ ꯌꯥꯗ꯭ꯔꯦ꯫ ꯂꯥꯏꯕꯨꯡ ꯃꯃꯥꯡꯗꯨꯗ ꯂꯦꯞꯇꯨꯅ ꯃꯤꯠꯐꯝ ꯍꯣꯡꯕ ꯉꯝꯗ ꯇꯞꯅ ꯊꯥꯡꯈꯤꯕ ꯈꯣꯡꯊꯥꯡꯗꯨꯕꯨ ꯌꯦꯡꯗꯨꯅ ꯃꯣꯃꯣꯟ ꯃꯤꯅꯣꯛ ꯑꯃꯒ ꯂꯣꯏꯅꯅ ꯂꯩꯍꯧ꯫ ꯑꯃꯨꯛꯁꯨ ꯂꯥꯏꯕꯨꯡꯗ ꯑꯣꯟꯁꯤꯟꯗꯨꯅ, "ꯏꯃꯥ ꯄꯥꯟꯊꯣꯏꯕꯤ, ꯏꯃꯥꯗ ꯅꯤꯖꯔꯣ ꯍꯥꯏꯔꯝꯃꯤꯗꯣ ꯇꯥꯍꯧꯕ ꯅꯠꯇ꯭ꯔꯣ? ꯂꯥꯏꯖꯁꯤ ꯅꯆꯥꯗ ꯄꯤꯕꯤꯔꯣꯕ꯫ ꯈꯪꯗꯦ, ꯑꯩ ꯃꯥꯕꯨ ꯌꯥꯝ ꯅꯨꯡꯁꯤꯈ꯭ꯔꯦ꯫" ꯃꯇꯝꯗꯨ ꯅꯤꯡꯁꯤꯡꯂꯨꯕꯗ ꯆꯣꯛꯊꯔꯕ ꯃꯥꯏꯊꯣꯡꯗꯣ ꯑꯁꯦꯡꯕꯗꯁꯨ ꯃꯣꯃꯣꯟ ꯅꯣꯛꯇꯨꯅ ꯂꯩꯔꯝꯕꯗꯨ ꯃꯊꯟꯇ ꯒ꯭ꯌꯥꯟ ꯇꯥꯖꯔꯛꯏ꯫ ꯑꯍꯤꯡꯗꯨꯗ ꯀꯅꯥꯅꯁꯨ ꯎꯗ, ꯀꯅꯥꯅꯁꯨ ꯈꯪꯗ ꯃꯥꯏꯊꯣꯡꯗꯨꯗ ꯇꯥꯔꯤꯕ ꯃꯤꯅꯣꯛꯇꯣ ꯅꯨꯡꯁꯤꯕꯤ ꯃꯥꯕꯨ ꯅꯤꯡꯁꯤꯡꯂꯒꯅꯤ ꯍꯥꯏꯕꯁꯦ ꯑꯍꯤꯡ ꯃꯥꯅ ꯈꯛꯇ ꯈꯪꯕꯅꯤ꯫ ꯑꯗꯨꯕꯨ ꯈꯟꯗꯣꯛꯂꯦ, ꯀꯥꯎꯊꯣꯛꯂꯒꯦ ꯈꯟꯅ ꯅꯨꯡꯁꯤꯔꯕ ꯃꯇꯝꯗꯣ ꯊꯥꯗꯣꯛꯂꯒꯦ ꯂꯦꯞꯂꯦ ꯈꯣꯡꯐꯝꯗꯨꯁꯨ ꯋꯥꯁꯛꯇꯨꯒꯤ ꯋꯥꯡꯃꯗ꯫ ꯂꯥꯏꯖꯁꯨ ꯄꯥꯊꯧꯕꯨ ꯀꯥꯎꯊꯣꯛꯅꯕ ꯍꯣꯠꯅꯔꯦ꯫ ꯍꯧꯈ꯭ꯔꯕ ꯋꯥꯔꯤꯕꯨ ꯄꯨꯊꯣꯛꯇꯨꯅ ꯂꯤꯕꯒꯤ ꯃꯇꯝ ꯍꯦꯟꯈ꯭ꯔꯦ꯫ ꯄꯨꯟꯁꯤ ꯍꯥꯏꯕꯁꯦ ꯅꯨꯡꯁꯤꯕ, ꯀꯥꯏꯅꯕ, ꯑꯋꯥꯕ, ꯅꯨꯡꯉꯥꯏꯕ, ꯅꯤꯡꯉꯝꯗꯕ, ꯃꯥꯏ ꯄꯥꯛꯄ, ꯄꯦꯟꯗꯕ, ꯀꯠꯊꯣꯛꯄ, ꯄꯨꯝꯅꯃꯛꯁꯤꯅ ꯄꯨꯟꯁꯤ ꯍꯥꯏꯕꯁꯤ ꯁꯦꯝꯂꯤꯕꯅꯤ ꯌꯥꯖꯔꯦ꯫ ꯑꯋꯥꯕ ꯂꯩꯔꯝꯗ꯭ꯔꯕ ꯅꯨꯡꯉꯥꯏꯕꯒꯤ ꯃꯁꯛ ꯈꯪꯂꯝꯂꯣꯏ꯫ ꯀꯥꯏꯅꯕ ꯀꯔꯤꯅꯣ ꯈꯪꯗ꯭ꯔꯕ ꯅꯨꯡꯁꯤꯕꯒꯤ ꯃꯁꯛꯁꯨ ꯎꯔꯝꯂꯣꯏ꯫ ꯀꯠꯊꯣꯛꯄꯒꯤ ꯅꯨꯡꯉꯥꯏꯕꯁꯨ ꯐꯥꯎꯔꯝꯂꯣꯏ꯫ ꯄꯨꯝꯅꯃꯛꯁꯦ ꯄꯨꯟꯁꯤꯒꯤ ꯃꯊꯦꯜ ꯉꯥꯛꯇꯅꯤ꯫ ꯍꯩꯅꯗ꯭ꯔꯁꯨ ꯇꯪꯗꯕ ꯌꯥꯔꯣꯏ, ꯆꯥꯅꯤꯡꯗ꯭ꯔꯁꯨ ꯆꯥꯗꯕ ꯌꯥꯔꯣꯏ꯫ ꯑꯗꯨꯅ ꯄꯨꯟꯁꯤꯅ ꯍꯥꯞꯄꯤꯕ ꯃꯊꯦꯜ ꯈꯨꯗꯤꯡ ꯇꯪꯗꯨꯅ ꯍꯤꯡꯕ ꯇꯥꯕꯅꯤ꯫ ꯂꯥꯏꯖ ꯅꯣꯡꯃꯒꯤ ꯇꯧꯐꯝ ꯊꯣꯛꯄ ꯃꯊꯧ ꯇꯧꯗꯨꯅ ꯋꯥꯏ ꯋꯥꯗꯦ ꯀꯅꯥꯗꯁꯨ ꯄꯥꯎꯗꯝꯗ ꯅꯥꯏꯇꯣꯝ ꯍꯤꯡꯂꯤꯕ ꯄꯨꯟꯁꯤꯗꯣ ꯃꯥꯡꯗ ꯆꯪꯁꯤꯟꯅꯕ ꯍꯣꯠꯅꯔꯤ꯫ ꯍꯧꯖꯤꯛꯀꯤ ꯑꯣꯏꯅ ꯃꯧꯄ꯭ꯋꯥ ꯅꯤꯄꯥ ꯕꯣꯏꯅꯥꯎ ꯑꯃꯗꯤ ꯔꯣꯅꯤꯅ ꯌꯨꯝ ꯊꯥꯗꯣꯛꯇꯨꯅ ꯆꯠꯈ꯭ꯔꯕꯁꯨ, ꯃꯃꯥꯕꯨ ꯅꯨꯡꯉꯥꯏꯅ ꯊꯝꯅꯕ ꯍꯣꯠꯅꯕꯗ ꯑꯇꯣꯞꯄ ꯀꯅꯥꯒꯤꯁꯨ ꯋꯥꯈꯜ ꯈꯟꯅꯤꯡꯗ꯭ꯔꯦ꯫ ꯃꯇꯝ ꯀꯨꯏꯅ ꯃꯔꯥꯜ ꯂꯩꯔꯕꯤꯒꯨꯝ ꯌꯨꯝꯗꯒꯤ ꯃꯄꯥꯜ ꯊꯣꯛꯇꯅ ꯍꯤꯡꯂꯝꯕꯗꯣ ꯍꯤꯡꯗꯕ ꯌꯥꯗꯦ ꯈꯟꯗꯨꯅ ꯃꯄꯥꯜꯁꯨ ꯈꯔ ꯊꯣꯛꯂꯛꯂꯦ꯫ ꯃꯍꯧꯁꯥꯒꯨꯝ ꯃꯁꯨꯡ ꯃꯃꯥꯟꯅꯕꯤꯁꯤꯡꯒ ꯂꯣꯏꯅꯗ꯭ꯔꯕꯁꯨ ꯃꯔꯛ ꯃꯔꯛꯇ ꯆꯠꯊꯣꯛꯅꯤꯡꯕ ꯃꯐꯝ ꯌꯦꯡꯗꯨꯅ ꯆꯠꯊꯣꯛꯂꯤ꯫ ꯅꯨꯡꯁꯤꯕꯤꯕꯁꯤꯡꯅ ꯅꯨꯡꯁꯤꯅ ꯍꯥꯏꯕꯤꯕꯁꯤꯡꯗꯣ ꯂꯧꯁꯤꯜꯂꯤ꯫ ꯃꯃꯥꯡꯊꯛꯀꯤ ꯋꯥꯔꯤꯕꯨ ꯄꯨꯊꯣꯛꯇꯨꯅ ꯊꯃꯣꯏꯗ ꯌꯩꯗꯨꯅ ꯍꯥꯏꯔꯛꯄ ꯇꯥꯔꯒꯁꯨ ꯅꯣꯛꯇꯨꯅ ꯀꯔꯤꯁꯨ ꯈꯟꯗꯕ ꯁꯥꯗꯨꯅ ꯍꯤꯡꯕ ꯉꯝꯂꯤ꯫ ꯏꯊꯥ ꯊꯥꯖꯗꯅ ꯅꯣꯡꯃ ꯅꯨꯡꯊꯤꯜ ꯑꯃ ꯆꯤꯡꯂꯦꯝꯕꯤꯅ ꯁꯨꯃꯥꯡꯗ ꯆꯦꯡ ꯈꯞꯂꯤꯉꯩ ꯂꯥꯏꯖ ꯂꯥꯛꯄꯗꯨ ꯎꯕꯗ ꯆꯤꯡꯂꯦꯝꯕꯤꯗꯤ ꯉꯛꯄꯗ ꯂꯣꯏꯔꯦ꯫ ꯂꯥꯏꯖꯅ ꯑꯁꯨꯝꯅ ꯃꯊꯟꯇ ꯍꯔꯥꯎꯅ ꯂꯥꯛꯄꯁꯦ ꯂꯥꯛꯈꯤꯗꯕ ꯀꯨꯏꯔꯕꯅꯤ꯫ ꯂꯥꯏꯖ ꯂꯥꯛꯄꯗꯨ ꯎꯕꯗ ꯆꯤꯡꯂꯦꯝꯕꯤꯁꯨ ꯍꯔꯥꯎꯅ, "ꯑꯩꯃ, ꯀꯅꯥꯅꯣ ꯂꯥꯛꯏꯁꯤꯗꯤ? ꯉꯁꯤꯁꯤꯕꯨ ꯅꯨꯃꯤꯠꯁꯦ ꯀꯗꯣꯝꯗꯒꯤ ꯊꯣꯛꯂꯛꯈꯤꯕꯅꯣ?" ꯆꯤꯡꯂꯦꯝꯕꯤꯒꯤ ꯃꯇꯧꯗꯨꯗ ꯂꯥꯏꯖꯁꯨ ꯅꯣꯛꯇꯨꯅ ꯈꯨꯝꯂꯛꯏ, "ꯑꯣꯅꯦ, ꯅꯣꯏ ꯊꯣꯡꯒꯥꯜꯂꯣꯝꯗꯒꯤ ꯊꯣꯛꯂꯛꯈꯤꯕꯅꯤ, ꯎꯍꯧꯗ꯭ꯔꯕꯣ? ꯀꯩꯅꯣ, ꯋꯥꯈꯜ ꯌꯥꯝ ꯅꯨꯡꯉꯥꯏꯅ ꯎꯏ, ꯀꯩꯀꯩ ꯄꯥꯎ ꯇꯝꯒꯗꯕ ꯂꯩꯒꯦ?" "ꯀꯩꯁꯨ ꯂꯩꯇꯦꯍꯦ꯫ ꯋꯥꯈꯜꯁꯦ ꯅꯨꯡꯉꯥꯏꯅ ꯂꯩꯕ ꯌꯥꯗꯕ꯭ꯔꯣ?" "ꯌꯥꯏꯗ꯫ ꯁꯨꯝ ꯅꯨꯡꯁꯤꯃꯟꯗꯅ ꯍꯪꯉꯤꯕ꯫" "ꯅꯋꯥꯅ ꯇꯥꯔꯒ ꯁꯥꯎꯖꯁꯅꯤ꯫ ꯑꯩꯅ ꯃꯥꯕꯨ ꯅꯨꯡꯁꯤꯕꯗꯨꯗꯤ ꯑꯩꯒꯤ ꯃꯔꯨꯞ ꯑꯉꯥꯎꯕꯤꯁꯦ ꯅꯨꯡꯁꯤꯕꯅ ꯍꯦꯟꯈꯤꯕꯅꯤ꯫ ꯀꯩ ꯆꯥꯁꯤꯒꯦ? ꯁꯦ, ꯁꯤꯗ ꯐꯝꯃꯨꯁꯦ꯫" ꯆꯤꯡꯂꯦꯝꯕꯤꯅ ꯃꯣꯔꯥ ꯄꯤꯗꯨꯅ ꯂꯥꯏꯖꯕꯨ ꯃꯅꯥꯛꯇ ꯐꯝꯍꯜꯂꯤ꯫ "ꯀꯩꯝ ꯆꯥꯅꯤꯡꯗꯦꯗ꯫ ꯅꯪꯁꯨ ꯅꯣꯡꯃꯇ ꯂꯥꯛꯇꯦ꯫ ꯁꯨꯝ ꯏꯊꯟꯇ ꯂꯩꯕꯗꯣ ꯀꯣꯛꯁꯦ ꯉꯥꯎꯔꯛꯇꯅ ꯀꯣꯏꯊꯣꯔꯛꯏꯅꯦ꯫" "ꯑꯗꯨꯅꯦꯕ, ꯁꯨꯃꯥꯏꯅ ꯈꯔꯁꯨ ꯀꯣꯏꯔꯛꯑꯣ꯫ ꯃꯧ ꯑꯩꯅꯗ ꯁꯨꯝ ꯀꯣꯏꯔꯛꯄ ꯉꯥꯏꯔꯅꯨ꯫" "ꯌꯥꯝ ꯃꯥꯜꯂꯦ ꯅꯇꯧꯁꯤꯒ ꯃꯧ ꯑꯅꯧꯕꯤ ꯀꯥꯏꯗꯣ, ꯐꯅꯦꯛ ꯐꯤꯗꯨꯒ ꯇꯧꯔꯤꯗꯣ꯫" "ꯍꯣ, ꯇꯧꯗ ꯌꯥꯗꯕ꯫ ꯅꯪꯁꯨ ꯍꯌꯦꯡꯋꯥꯏ ꯇꯧꯔꯛꯈꯤꯅꯤ꯫" ꯂꯥꯏꯖ ꯅꯣꯛꯐꯦꯠ ꯇꯧꯗꯨꯅ ꯂꯩ, ꯀꯔꯤꯁꯨ ꯈꯨꯝꯗꯦ꯫ ꯆꯤꯡꯂꯦꯝꯕꯤꯅ ꯑꯃꯨꯛ ꯃꯈꯥ ꯇꯥꯔꯛꯏ꯫ "ꯑꯩꯁꯦ ꯅꯪ ꯎꯔꯗꯤ ꯁꯤꯒꯤ ꯋꯥꯁꯦ ꯍꯦꯛꯇ ꯍꯪꯅꯤꯡꯉꯤ꯫" "ꯀꯩ ꯋꯥꯅꯣ?" "ꯑꯩꯅ ꯅꯍꯥꯟ ꯅꯝꯕꯔ ꯊꯥꯈꯤꯕꯗꯣ ꯅꯪ ꯄꯥꯎ ꯐꯥꯎꯅꯗ꯭ꯔꯣ?" ꯅꯨꯃꯤꯠꯇꯨꯒꯤ ꯅꯨꯃꯤꯗꯥꯡꯗꯨꯗ ꯊꯃꯣꯏ ꯂꯝꯍꯦꯟꯕꯤꯗꯨꯒꯤ ꯅꯤꯡꯉꯥꯏꯗꯒꯤ ꯏꯀꯥꯏ ꯏꯀꯤ ꯊꯥꯗꯣꯛꯇꯨꯅ ꯀꯣꯜ ꯇꯧꯈꯤꯕ, ꯍꯥꯏꯒꯦ ꯈꯟꯅ ꯋꯥꯈꯜꯅ ꯁꯦꯝꯈꯤꯕ ꯋꯥꯍꯩ ꯄꯔꯦꯡ, ꯊꯃꯣꯏꯒꯤ ꯄꯥꯎꯗꯝ ꯃꯌꯥꯝ ꯑꯔꯦꯝꯕꯗ ꯇꯥꯈꯤꯕ ꯃꯌꯥꯝꯗꯣ ꯃꯔꯨꯞ ꯅꯨꯡꯁꯤꯕꯤꯗꯨꯒꯤ ꯃꯐꯝꯗ ꯂꯤꯊꯣꯛꯇ꯭ꯔꯦ꯫ ꯃꯇꯥꯡꯗꯨꯗ ꯃꯁꯥ ꯃꯊꯟꯇ ꯂꯧꯖꯈꯤꯕ ꯐꯤꯔꯦꯞꯇꯨꯅ ꯃꯁꯛ ꯃꯆꯨ ꯁꯦꯝꯗꯨꯅ ꯀꯔꯤꯁꯨ ꯈꯟꯗ ꯃꯇꯥꯒꯨꯝ ꯈꯨꯝꯗꯣꯔꯛꯏ꯫ "ꯑꯁ, ꯇꯧꯗ꯭ꯔꯦꯗ꯫ ꯈꯜꯂꯨꯔꯒ ꯁꯨꯝ ꯕꯤꯠ ꯂꯩꯔꯛꯇ꯭ꯔꯕ꯫" "ꯀꯩꯅꯣ ꯍꯥꯏꯁꯤꯕꯣ? ꯑꯩꯅꯗꯤ ꯑꯗꯨꯒꯤ ꯄꯥꯎ ꯍꯪꯒꯦꯅ ꯂꯩꯔꯦ꯫" "ꯌꯥꯔꯦ ꯏꯕꯦꯝꯃ, ꯇꯣꯛꯄꯅ ꯐꯔꯦ ꯑꯗꯨꯏ ꯋꯥꯔꯤꯗꯣ꯫" "ꯁꯦꯡꯉꯕꯣ?" "ꯍꯣꯏ꯫" "ꯑꯗꯨꯗꯤ ꯗꯥ ꯄꯥꯊꯧꯅ ꯂꯥꯛꯑꯁꯨ ꯅꯪ ꯀꯩꯝꯇ ꯍꯥꯏꯔꯔꯣꯏ?" "ꯍꯥꯏꯔꯔꯣꯏ꯫" "ꯃꯥꯅ ꯍꯥꯏꯔꯛꯑꯗꯤ?" "ꯑꯗꯨ ꯑꯣꯏꯔꯁꯨ ꯑꯩ ꯀꯩꯝꯇ ꯈꯜꯂꯔꯣꯏ꯫ ꯀꯨꯏꯔꯛꯑꯕꯒꯤꯔ ꯈꯪꯗꯦ, ꯃꯥꯒꯤ ꯋꯥꯈꯜꯁꯨ ꯈꯟꯅꯤꯡꯉꯛꯇ꯭ꯔꯦ꯫ ꯃꯥꯁꯨ ꯃꯥꯒꯤ ꯑꯣꯏꯕ ꯄꯨꯟꯁꯤꯗ ꯑꯗꯨꯝ ꯍꯤꯡꯖꯈꯤꯕꯗ ꯑꯩꯅ ꯋꯥꯔꯧꯒꯗꯕ ꯑꯃꯠꯇ ꯂꯩꯇꯦ꯫ ꯄꯨꯟꯁꯤꯅꯤ ꯈꯟꯗꯣꯛꯏ꯫ ꯍꯣꯏ, ꯅꯪꯅ ꯅꯨꯡꯉꯥꯏꯒꯅꯤ ꯍꯥꯏꯕ ꯃꯑꯣꯡꯗꯨꯗ ꯑꯗꯨꯝ ꯍꯤꯡꯉꯨ꯫ ꯅꯪꯅ ꯅꯨꯡꯉꯥꯏꯅ ꯂꯩꯕꯅꯤ ꯑꯩꯅ ꯄꯥꯝꯃꯤꯁꯦ꯫ ꯑꯩꯁꯨ ꯅꯨꯡꯉꯥꯏꯅ ꯂꯩꯅꯤꯡꯕ ꯃꯑꯣꯡꯗ ꯂꯩꯊꯣꯛꯑꯒꯦ ꯈꯜꯂꯦ꯫ ꯑꯗꯣ, ꯏꯅꯦꯒ ꯃꯥꯃꯒꯗꯤ ꯆꯠꯈ꯭ꯔꯕꯣ? ꯍꯣꯏ, ꯆꯠꯈ꯭ꯔꯦ꯫ ꯍꯞꯇꯥꯃꯨꯛ ꯍꯦꯜꯂꯦ꯫ ꯑꯣ, ꯑꯣ, ꯌꯥꯝ ꯐꯔꯦ꯫ ꯏꯅꯦꯒ ꯃꯥꯃꯒꯗꯣ ꯃꯆꯥꯒꯤ ꯋꯥꯈꯜꯗ ꯋꯥꯗꯨꯅ ꯂꯦꯟꯕꯗꯣ ꯑꯩ ꯇꯁꯦꯡꯅ ꯌꯦꯡꯕ ꯉꯝꯈꯤꯗꯕꯅꯤ꯫ ꯍꯧꯖꯤꯛꯇꯤ ꯃꯆꯥꯒꯤ ꯃꯅꯥꯛꯇ ꯅꯨꯡꯉꯥꯏꯅ ꯂꯩꯈ꯭ꯔꯦ꯫ ꯅꯪꯅ ꯃꯈꯣꯏꯒꯤꯗꯃꯛ ꯅꯨꯡꯉꯥꯏꯇꯕ ꯐꯥꯎꯕꯗꯣ ꯐꯥꯎꯔꯅꯨꯀꯣ ꯍꯧꯖꯤꯛꯇꯤ꯫ ꯑꯩ ꯍꯧꯖꯤꯛꯇꯤ ꯋꯥꯗ꯭ꯔꯦꯗ꯫ ꯑꯩ ꯆꯦꯡꯁꯦ ꯍꯩꯖꯤꯜꯂꯨꯒꯦ, ꯑꯗꯨꯒ ꯆꯥ ꯊꯛꯁꯤ꯫ ꯅꯪꯁꯨ ꯆꯪꯉꯛꯑꯣꯀꯣ꯫ ꯍꯣꯏ꯫ ꯆꯤꯡꯂꯦꯝꯕꯤꯅ ꯆꯪꯈ꯭ꯔꯕ ꯃꯇꯨꯡ ꯂꯥꯏꯖꯗꯤ ꯉꯥꯏꯍꯥꯛ ꯐꯝꯗꯨꯅ ꯂꯩꯍꯧꯏ꯫ ꯉꯁꯥꯏ ꯃꯈꯩ ꯎꯠꯂꯝꯕ ꯃꯥꯏꯊꯣꯡꯒꯤ ꯃꯃꯤꯗꯣ ꯈꯔ ꯈꯖꯤꯛ ꯍꯟꯖꯤꯜꯂꯤ꯫ ꯑꯗꯨꯒ ꯁꯣꯔ ꯍꯣꯟꯗꯅ ꯂꯩꯔꯝꯕꯒꯨꯝ ꯁꯣꯔꯗꯨ ꯑꯃꯨꯛꯇꯪ ꯁꯥꯡꯅ ꯍꯣꯟꯗꯣꯛꯇꯨꯅ ꯃꯔꯨꯞꯀꯤ ꯃꯐꯝꯗ ꯂꯤꯊꯣꯛꯇ꯭ꯔꯕ ꯋꯥꯔꯤꯗꯣ ꯍꯥꯏꯐꯦꯠ ꯅꯤꯡꯁꯤꯡꯂꯒ ꯃꯥꯏꯊꯣꯡꯗ ꯑꯔꯨꯝꯕ ꯃꯤꯅꯣꯛ ꯑꯃ ꯎꯠꯂꯤ꯫ ꯃꯤꯅꯣꯛꯇꯣ ꯀꯠꯊꯣꯛꯄꯒꯤ ꯃꯤꯅꯣꯛꯅꯤ ꯅꯣꯛꯂꯤꯕ, ꯎꯠꯂꯤꯕ ꯃꯇꯧꯗꯣ ꯊꯃꯣꯏꯒꯤ ꯆꯦꯛꯂꯥꯕꯨ ꯄꯣꯟꯒꯤ ꯊꯣꯡ ꯍꯥꯡꯗꯨꯅ ꯅꯅꯤꯡ ꯇꯝꯅ ꯄꯥꯏꯖꯈ꯭ꯔꯣ ꯍꯥꯏꯕꯒꯨꯝ ꯊꯥꯗꯣꯛꯈ꯭ꯔꯤꯕꯅꯤ꯫ ꯃꯃꯥꯅ ꯈꯟꯕ ꯃꯤꯁꯛ ꯅꯠꯇꯅ ꯄꯥꯊꯧꯒꯤ ꯃꯤꯠꯆꯤꯅ ꯀꯣꯏꯂꯩ ꯂꯩꯗꯨꯅ ꯊꯃꯣꯏꯅ ꯈꯣꯏꯗꯥꯖꯕꯤ ꯑꯃꯃꯨꯛ ꯊꯤꯔꯨꯗ꯭ꯔꯦ꯫ ꯇꯁꯦꯡꯅ ꯁꯤꯟꯊꯥꯕꯨ ꯀꯥ ꯍꯦꯟꯅ ꯑꯄꯥꯝ ꯅꯨꯡꯁꯤ ꯐꯥꯎꯔꯨꯕꯒꯤ ꯋꯥꯐꯝ ꯅꯠꯇꯦ꯫ ꯑꯗꯨꯕꯨ ꯊꯃꯣꯏꯗꯨꯅ ꯏꯍꯩ ꯍꯩꯅꯤꯡꯇ ꯊꯥꯡꯂꯤꯕ ꯈꯣꯡꯊꯥꯡꯗꯣ ꯀꯣꯏꯆꯠ ꯆꯠꯄ ꯄꯥꯝꯗ꯭ꯔꯕꯒꯤ ꯑꯗꯨꯃꯛ ꯌꯥꯈ꯭ꯔꯕꯅꯤ꯫ ꯂꯥꯏꯔꯕ ꯃꯤꯑꯣꯏꯅ ꯍꯥꯎꯏ ꯍꯥꯎꯇꯦ ꯆꯤꯜꯍꯥꯎ ꯊꯤꯗꯅ ꯍꯤꯡꯅꯕ ꯈꯔ ꯆꯥꯕꯒꯨꯝ, ꯄꯥꯊꯧꯒꯤ ꯊꯃꯣꯏꯅꯁꯨ ꯄꯥꯝꯃꯤ ꯄꯥꯝꯗꯦ ꯊꯤꯗꯅ ꯄꯨꯟꯁꯤꯅꯤ ꯈꯟꯗꯨꯅ ꯄꯨꯟꯁꯤꯒꯤ ꯈꯣꯡꯂꯣꯏ ꯈꯟꯕꯗ ꯆꯤꯜꯍꯥꯎ ꯊꯤꯔꯨꯗ꯭ꯔꯦ꯫ ꯑꯗꯨꯕꯨ ꯈꯣꯡꯊꯥꯡꯁꯤꯅ ꯊꯥꯡꯗ꯭ꯔꯤꯉꯩ, ꯐꯤꯔꯦꯞꯁꯤꯅ ꯂꯦꯞꯇ꯭ꯔꯤꯉꯩ, ꯃꯃꯥꯅ ꯈꯟꯕꯤ ꯁꯤꯟꯊꯥꯕꯨ ꯎꯅꯗꯨꯅ ꯑꯄꯥꯝ ꯄꯥꯝꯗ ꯈꯔꯗꯤ ꯈꯪꯍꯜꯂꯦ꯫ ꯁꯤꯟꯊꯥ, ꯑꯩ ꯏꯃꯥꯒꯤ ꯑꯄꯥꯝꯕ ꯑꯃꯗꯤ ꯅꯪꯒꯤ ꯐꯤꯔꯦꯞꯄꯨ ꯑꯩꯅ ꯏꯀꯥꯏ ꯈꯨꯝꯅꯕ ꯎꯠꯂꯒꯦ ꯈꯜꯂꯦ꯫ ꯃꯁꯤꯗ ꯅꯪꯒꯤ ꯀꯔꯤ ꯃꯣꯠ? ꯁꯤꯟꯊꯥꯗꯤ ꯄꯥꯊꯧꯅ ꯎꯅꯁꯤ ꯍꯥꯏꯕꯗꯣ ꯃꯥꯕꯨ ꯀꯥꯎꯊꯣꯛꯈ꯭ꯔꯣ, ꯈꯜꯂꯅꯨ ꯍꯥꯏꯔꯛꯀꯗ꯭ꯔꯥ ꯈꯟꯗꯨꯅ ꯌꯥꯝꯅ ꯏꯀꯥꯏꯅ ꯂꯥꯛꯈꯤꯕꯅꯤ꯫ ꯑꯗꯨꯕꯨ ꯄꯥꯊꯧꯒꯤ ꯆꯤꯝꯕꯥꯜꯗꯒꯤ ꯍꯥꯏꯗꯣꯔꯛꯂꯤꯕ ꯋꯥꯍꯩꯁꯤ ꯇꯥꯕꯗ ꯃꯁꯥꯗꯨ ꯇꯧꯐꯝ ꯈꯪꯗ꯭ꯔꯦ, ꯈꯨꯝꯐꯝꯁꯨ ꯈꯪꯗ꯭ꯔꯦ꯫ ꯊꯀꯠꯄꯣꯏ ꯀꯩꯕꯣꯏ ꯂꯠꯂꯤ ꯂꯠꯂꯤ ꯇꯧꯗꯨꯅ ꯍꯥꯏꯔꯛꯏ, "ꯍꯥ, ꯑꯩꯕꯣ? ꯏꯅꯦꯒꯤ ꯅꯤꯡꯉꯥꯏꯅ ꯋꯥꯐꯝꯁꯦ ꯍꯥꯏꯔꯤꯕ꯭ꯔꯥ?" "ꯏꯃꯥꯒꯤ ꯅꯤꯡꯉꯥꯏꯅꯅꯤꯗꯤ ꯍꯥꯏꯅꯤꯡꯗ꯭ꯔꯦ, ꯑꯗꯨꯕꯨ ꯏꯃꯥꯒꯤ ꯐꯤꯔꯦꯞꯁꯨ ꯑꯔꯥꯟꯕꯅꯤ ꯍꯥꯏꯕ ꯉꯝꯗ꯭ꯔꯦ꯫ ꯑꯗꯨꯅ ꯋꯥꯐꯝꯁꯦ ꯑꯩꯅꯁꯨ ꯈꯟꯊꯕꯅꯤ꯫" ꯁꯤꯟꯊꯥ ꯃꯃꯥꯏꯗꯨ ꯈꯪꯉꯥꯡ ꯉꯥꯡꯁꯤꯜꯂꯤ꯫ ꯃꯤꯀꯨꯞꯇꯨꯗ ꯈꯨꯝꯐꯝꯁꯨ ꯈꯪꯗ꯭ꯔꯦ꯫ ꯇꯦꯕꯜꯗꯨꯗ ꯂꯩꯔꯤꯕ ꯏꯁꯤꯡ ꯒ꯭ꯂꯥꯁꯇꯨ ꯄꯥꯏꯗꯨꯅ ꯏꯁꯤꯡ ꯊꯛꯂꯒ ꯈꯥꯡꯉꯤ꯫ ꯍꯔꯥꯎꯕ, ꯅꯨꯡꯉꯥꯏꯕ, ꯅꯤꯡꯖꯕ, ꯑꯁꯥ ꯐꯪꯖꯕ ꯄꯨꯝꯅꯃꯛ ꯏꯇꯤꯟ ꯇꯤꯟꯅꯗꯨꯅ ꯏꯀꯥꯏ ꯅꯨꯡꯁꯤ ꯌꯥꯅꯔꯦ꯫ ꯃꯔꯨꯞ ꯑꯃꯒꯤ ꯃꯔꯤꯗꯒꯤ ꯄꯨꯟꯁꯤ ꯈꯣꯡꯂꯣꯏ ꯑꯣꯜꯂꯅꯤ ꯈꯜꯂꯨꯕꯗ ꯄꯥꯊꯧꯗ ꯍꯪꯒꯠꯅꯁꯨ ꯌꯦꯡꯕ ꯉꯝꯗ꯭ꯔꯦ꯫ ꯃꯃꯥꯏꯗꯨ ꯅꯣꯟꯊꯗꯨꯅ ꯇꯞꯅ ꯈꯨꯝꯂꯛꯏ, "ꯍꯣꯏ꯫" ꯄꯥꯊꯧ ꯁꯤꯟꯊꯥꯅ ꯂꯨꯞꯊꯅ ꯂꯩꯕꯗꯣ ꯌꯦꯡꯗꯨꯅ ꯍꯥꯏꯔꯛꯏ, "ꯑꯗꯨꯒ ꯑꯩ ꯋꯥꯐꯝ ꯈꯔꯗꯤ ꯍꯥꯏꯅꯤꯡꯏ꯫" "ꯍꯣꯏ, ꯌꯥꯅꯤ꯫" "ꯏꯃꯥꯒꯤ ꯑꯄꯥꯝꯕꯗꯤ ꯈꯔ ꯊꯨꯅ ꯂꯨꯍꯣꯡꯕ ꯄꯥꯝꯃꯤ꯫ ꯑꯗꯨꯕꯨ ꯃꯗꯨꯃꯛꯇꯤ ꯈꯔ ꯊꯨꯃꯟꯕ꯭ꯔꯥ ꯈꯜꯂꯤ꯫ ꯑꯩꯒꯤ ꯑꯣꯏꯕ ꯊꯕꯛ ꯊꯧꯔꯝ ꯇꯧꯅꯤꯡꯕ ꯈꯔ ꯂꯩꯔꯤ꯫ ꯅꯪꯁꯨ ꯅꯪꯒꯤ ꯑꯣꯏꯕ ꯃꯌꯥꯝ ꯂꯩꯔꯝꯈꯤꯅꯤ ꯈꯜꯂꯤ꯫ ꯑꯗꯨꯒ ꯑꯩꯒꯤ ꯃꯔꯝꯗ ꯅꯪꯅ ꯈꯪꯗꯕ ꯀꯌꯥ ꯑꯃꯁꯨ ꯂꯩꯔꯝꯕ ꯌꯥꯏ꯫ ꯃꯔꯝꯁꯤꯡꯗꯨꯅ ꯑꯩꯈꯣꯏ ꯑꯅꯤꯒꯤ ꯃꯔꯛꯇ ꯃꯣꯠ ꯈꯦꯠꯅꯕ ꯊꯣꯛꯂꯛꯄꯁꯨ ꯌꯥꯏ꯫ ꯑꯗꯨꯅ ꯍꯥꯊꯨꯗꯕ ꯈꯣꯡꯊꯥꯡ ꯊꯥꯡꯕꯅ ꯈ꯭ꯋꯥꯏꯗꯒꯤ ꯑꯐꯕ ꯑꯣꯏꯒꯅꯤ ꯊꯥꯖꯩ꯫ ꯍꯣꯏ, ꯍꯥꯊꯨꯃꯟꯕꯁꯨ ꯑꯩꯁꯨ ꯄꯥꯝꯖꯗꯦ꯫ ꯑꯩꯒꯤꯁꯨ ꯔꯤꯁꯔꯆꯁꯦ ꯂꯣꯏꯗꯧꯔꯦ, ꯃꯁꯤ ꯂꯣꯏꯁꯤꯟꯈꯤꯒꯦ꯫ ꯑꯗꯨꯗꯤ ꯀꯨꯏꯔꯝꯃꯔꯣꯏ꯫ ꯃꯈꯥꯗꯤ? ꯀꯨꯏꯗ꯭ꯔꯦ, ꯊꯥ ꯈꯔꯁꯤꯒꯤ ꯃꯅꯨꯡꯗ ꯂꯣꯏꯁꯤꯟꯅꯕ ꯍꯣꯠꯅꯔꯅꯤ꯫ ꯃꯈꯥꯗꯤ ꯍꯧꯖꯤꯛꯀꯤ ꯑꯣꯏꯅꯗꯤ ꯃꯇꯥꯡꯁꯤꯗ ꯈꯟꯗ꯭ꯔꯦ꯫ ꯍꯥꯟꯅꯗꯤ ꯄꯣꯁꯗꯣꯛ ꯇꯧꯕ ꯆꯠꯀꯦ ꯈꯜꯂꯝꯕꯅꯦ, ꯑꯗꯨꯕꯨ ꯃꯗꯨ ꯑꯃꯨꯛꯀ ꯍꯟꯅ ꯈꯟꯕ ꯇꯥꯔꯦ꯫ ꯍꯣꯏ, ꯅꯪꯅ ꯇꯧꯅꯤꯡꯕꯗꯣ ꯑꯗꯨꯝ ꯇꯧ꯫ ꯑꯩꯒꯤ ꯁꯥꯏꯠꯇꯒꯤ ꯑꯌꯦꯠꯄ ꯀꯔꯤꯁꯨ ꯂꯩꯔꯣꯏ꯫ ꯅꯪꯒꯤꯗꯤ ꯀꯔꯤ ꯀꯔꯝꯕ ꯊꯕꯛ ꯂꯧꯊꯒꯦ ꯈꯜꯂꯤꯒꯦ? ꯑꯩꯅ ꯀꯨꯏꯅꯗꯒꯤ ꯈꯟꯖꯔꯛꯄ ꯃꯪꯂꯥꯟ ꯑꯃꯅꯤ꯫ ꯑꯩꯒꯤ ꯈꯨꯡꯒꯪꯗꯨꯒꯤꯗꯃꯛ ꯑꯩ ꯀꯔꯤꯅꯣ ꯈꯔꯗꯤ ꯇꯧꯕ ꯄꯥꯝꯃꯤ꯫ ꯑꯩꯈꯣꯏꯒꯤ ꯈꯨꯡꯒꯪꯒꯤ ꯃꯤꯁꯤꯡꯗꯣ ꯁꯨꯐꯝ ꯅꯣꯝꯐꯝ ꯀꯌꯥ ꯂꯩꯇꯦ꯫ ꯏꯝꯐꯥꯜꯗꯒꯤ ꯈꯔꯒ ꯂꯥꯞꯅ ꯂꯩꯕ ꯃꯐꯝ ꯑꯣꯏꯕꯒ ꯁꯨꯐꯝ ꯅꯣꯝꯐꯝ ꯂꯩꯇꯕꯅ ꯁꯦꯜꯁꯨ ꯊꯣꯛꯅꯗꯦ꯫ ꯁꯦꯜ ꯊꯣꯛꯇꯕꯅꯤꯅ ꯑꯉꯥꯡꯁꯤꯡꯁꯨ ꯃꯇꯣꯜ ꯂꯣꯝꯅ ꯂꯥꯏꯔꯤꯛ ꯂꯥꯏꯁꯨ ꯇꯝꯕ ꯉꯝꯅꯗꯦ꯫ ꯑꯩꯈꯣꯏꯁꯨ ꯃꯉꯥꯏ꯫ ꯃꯐꯝꯗꯨꯗ ꯆꯥꯎꯔꯛꯄꯅꯤꯅ ꯑꯗꯨꯝ ꯉꯝꯈꯤꯗ꯭ꯔꯦ꯫ ꯑꯗꯨꯅ ꯈꯨꯜꯗꯨꯒꯤ ꯁꯦꯟꯃꯤꯠꯂꯣꯟ ꯈꯔꯗ ꯑꯣꯏꯔꯁꯨ ꯐꯒꯠꯅꯕ ꯑꯩ ꯍꯣꯠꯅꯅꯤꯡꯏ꯫ ꯑꯩꯈꯣꯏꯒꯤ ꯂꯝꯗꯨꯗ ꯊꯥꯕ ꯆꯦꯡ, ꯐꯧ ꯃꯍꯥꯎ ꯌꯥꯝꯅ ꯂꯩ꯫ ꯃꯐꯝꯗꯨꯒꯤ ꯆꯦꯡꯒꯤ ꯃꯍꯥꯎ ꯈꯪꯕ ꯏꯝꯐꯥꯜꯒꯤ ꯏꯃꯨꯡꯁꯤꯡꯅ ꯊꯑꯣꯏꯅ ꯐꯧ ꯋꯥꯟꯕ ꯂꯥꯛꯅꯩ꯫ ꯃꯗꯨꯒꯤ ꯃꯊꯛꯇ ꯃꯐꯝꯗꯨꯗ ꯊꯥꯕ ꯆꯥꯛꯍꯥꯎꯅ ꯑꯃꯨꯛꯀ ꯍꯦꯜꯂꯤ ꯃꯍꯥꯎ꯫ ꯄꯣꯠꯊꯣꯛꯁꯨ ꯌꯥꯝꯅ ꯐꯩ꯫ ꯑꯗꯨꯕꯨ ꯊꯑꯣꯏꯅ ꯆꯦꯡ, ꯐꯧ, ꯆꯥꯛꯍꯥꯎ ꯌꯣꯟꯐꯝ ꯂꯩꯇꯦ꯫ ꯑꯗꯨꯅ ꯀꯩꯗ ꯄꯩꯗꯨꯅ ꯑꯗꯨꯝ ꯅꯝꯁꯤꯟꯗꯨꯅ ꯊꯝꯅꯩ꯫ ꯃꯁꯤꯒꯤ ꯃꯊꯛꯇ ꯑꯩꯈꯣꯏꯒꯤ ꯈꯨꯜꯗꯣ ꯆꯤꯡꯌꯥꯁꯨ ꯑꯣꯏꯕꯅ ꯎ ꯋꯥ ꯍꯧꯖꯤꯛꯁꯨ ꯃꯔꯥꯡ ꯌꯥꯝꯅ ꯀꯥꯏꯅ ꯍꯧꯔꯤ꯫ ꯈꯨꯜꯒꯤ ꯑꯍꯜꯁꯤꯡꯗꯣ ꯃꯣꯔꯥ, ꯊꯨꯝꯃꯣꯛ, ꯌꯥꯡꯀꯣꯛ ꯑꯗꯒꯤ ꯋꯥꯅ ꯁꯥꯕ ꯃꯈꯜ ꯃꯈꯜꯒꯤ ꯄꯣꯠꯆꯩ ꯌꯥꯝꯅ ꯁꯥꯕ ꯍꯩ꯫ ꯃꯁꯤ ꯄꯨꯝꯅꯃꯛꯁꯦ ꯔꯤꯁꯣꯔꯁ ꯑꯃꯅꯤ ꯍꯥꯏꯕꯁꯦ ꯃꯐꯝꯗꯨꯒꯤ ꯃꯤꯁꯤꯡꯅ ꯈꯪꯅꯗꯦ꯫ ꯑꯗꯨꯅ ꯃꯌꯥꯝꯁꯤ ꯌꯦꯡꯂꯒ ꯑꯩꯅ ꯀꯔꯤꯅ ꯐꯒꯅꯤ ꯈꯜꯂꯒ ꯊꯕꯛ ꯈꯔꯗꯤ ꯄꯥꯏꯈꯠꯄ ꯄꯥꯝꯃꯤ꯫ ꯈꯨꯜꯗꯣ ꯌꯥꯝꯅ ꯅꯨꯡꯁꯤꯕ ꯈꯨꯜꯅꯤ꯫ ꯃꯐꯝꯗꯨꯗ ꯂꯥꯛꯄ ꯃꯤꯁꯤꯡꯅ ꯑꯗꯨꯝ ꯍꯥꯏꯅꯩ, ꯍꯦꯛ ꯆꯪꯂꯛꯄꯒ ꯌꯥꯝꯅ ꯅꯨꯡꯁꯤꯕ ꯑꯃ ꯐꯥꯎꯏ ꯍꯥꯏꯅ꯫ ꯃꯇꯝꯗꯨꯗꯗꯤ ꯑꯩꯁꯨ ꯈꯟꯖꯤꯜꯂꯨꯗꯦ꯫ ꯍꯧꯖꯤꯛꯇꯗ ꯈꯪꯂꯛꯑꯦ ꯈꯨꯡꯒꯪꯗꯨꯒꯤ ꯅꯨꯡꯁꯤꯕ꯫ ꯑꯗꯨꯒ ꯀꯔꯤꯒꯤ ꯅꯣꯡꯃꯇ ꯈꯨꯜꯗꯨꯗ ꯆꯠꯇ꯭ꯔꯤꯕꯅꯣ?" ꯁꯤꯟꯊꯥꯅ ꯈꯪꯅꯤꯡꯅ ꯍꯪꯂꯛꯂꯤꯕ ꯋꯥꯍꯪꯗꯣ ꯄꯥꯊꯧ ꯄꯥꯎꯈꯨꯝ ꯄꯤꯕ ꯉꯝꯗ꯭ꯔꯦ꯫ ꯋꯥꯈꯜꯗ ꯈꯜꯂꯤꯕ ꯄꯨꯟꯁꯤꯒꯤ ꯇꯥꯡꯀꯛ ꯑꯃꯗ ꯀꯥꯏꯈ꯭ꯔꯕ ꯑꯁꯥꯗꯨꯅ ꯃꯔꯝ ꯑꯣꯏꯔꯒ ꯃꯐꯝꯗꯨꯗ ꯈꯣꯡ ꯊꯥꯡꯖꯤꯟꯕ ꯉꯝꯗꯅ ꯉꯁꯤꯁꯨ ꯂꯦꯜꯂꯤ꯫ ꯀꯥꯏꯅꯕꯅ ꯄꯤꯈꯤꯕ ꯊꯃꯣꯏꯒꯤ ꯑꯁꯣꯛꯄꯗꯣ ꯑꯣꯏꯁꯤꯟꯕ ꯉꯝꯗ ꯉꯁꯤꯁꯨ ꯈꯨꯜꯒꯤ ꯃꯥꯏꯀꯩ ꯌꯦꯡꯗꯨꯅ ꯂꯦꯜꯂꯤ ꯍꯥꯏꯕ ꯄꯨꯝꯅꯃꯛꯇꯣ ꯂꯣꯠꯁꯤꯟꯗꯨꯅ ꯉꯥꯏꯍꯥꯛ ꯇꯨꯃꯤꯟ ꯂꯩꯔꯒ ꯇꯞꯅ ꯅꯣꯛꯐꯦꯠ ꯇꯧꯗꯨꯅ ꯀꯔꯤꯁꯨ ꯇꯧꯗꯕ ꯁꯥꯗꯨꯅ ꯈꯨꯝꯂꯛꯏ, "ꯊꯕꯛ ꯈꯔ ꯁꯨꯝ ꯆꯤꯟꯕꯁꯤꯗ ꯇꯧꯕꯅꯤ꯫ ꯃꯇꯥꯡꯅ ꯃꯇꯝꯅ ꯄꯨꯔꯛꯄꯗ ꯑꯗꯨꯝ ꯆꯠꯀꯅꯤꯗ꯫" ꯁꯤꯟꯊꯥ ꯅꯣꯡꯃꯇ ꯄꯥꯊꯧꯒꯤ ꯄꯨꯟꯁꯤ ꯋꯥꯔꯤ ꯍꯪꯂꯨꯗꯦ꯫ ꯈꯔ ꯍꯪꯒꯦ ꯍꯣꯠꯅꯔꯕꯁꯨ ꯄꯥꯊꯧꯅ ꯋꯥ ꯊꯩꯗꯣꯛꯄ ꯃꯇꯧꯗꯨꯗ ꯍꯪꯂꯨꯗ꯭ꯔꯦ꯫ ꯑꯗꯨꯕꯨ ꯋꯥꯈꯜꯗ ꯆꯤꯡꯅꯕ ꯑꯃꯗꯤ ꯐꯥꯎꯏ꯫ ꯀꯔꯤ ꯀꯔꯝꯅ ꯁꯤꯜꯆꯔꯗ ꯊꯕꯛ ꯁꯨꯗꯨꯅ ꯂꯩꯔꯝꯂꯤꯕꯅꯣ? ꯃꯐꯝꯗꯨꯗ ꯄꯥꯊꯧꯒꯤꯅꯤ ꯍꯥꯏꯕ ꯀꯅꯥꯁꯨ ꯂꯩꯈꯤꯕ ꯅꯠꯇꯦ꯫ ꯃꯇꯝꯗꯨꯗ ꯄꯥꯊꯧꯅ ꯍꯤꯡꯈꯤꯕ ꯄꯨꯟꯁꯤ ꯃꯍꯤꯡ ꯁꯤꯟꯊꯥꯅ ꯍꯧꯕꯗꯒꯤ ꯈꯪꯗ꯭ꯔꯕꯁꯨ ꯑꯌꯥꯝꯕꯗꯤ ꯈꯪꯍꯧꯏ꯫ ꯇꯧꯔꯤꯕ ꯃꯊꯧꯗꯨꯗꯒꯤ ꯍꯥꯏꯗꯣꯛꯈꯤꯗꯦ, ꯀꯅꯥꯒꯁꯨ ꯃꯔꯨꯞ ꯑꯣꯏꯈꯤꯗꯦ, ꯅꯣꯡꯃꯇ ꯌꯨꯝꯒꯤ ꯋꯥꯔꯤ ꯍꯧꯗꯣꯔꯛꯈꯤꯗꯦ꯫ ꯍꯪꯂꯨꯕꯗ ꯌꯥꯝꯅ ꯂꯥꯞꯄ ꯈꯨꯡꯒꯪꯗꯒꯤꯅꯤ ꯈꯛꯇꯃꯛ ꯍꯥꯏꯕꯅꯤ꯫ ꯄꯥꯊꯧꯅ ꯍꯥꯏꯗ꯭ꯔꯕꯅꯤꯅ ꯁꯤꯟꯊꯥꯅꯁꯨ ꯍꯪꯂꯨꯗ꯭ꯔꯦ꯫ ꯃꯇꯝꯅ ꯄꯨꯔꯛꯆꯅꯤ ꯈꯟꯗꯣꯛꯂꯦ꯫ ꯑꯗꯨꯕꯨ ꯄꯥꯊꯧꯒꯤ ꯊꯃꯣꯏꯗ ꯀꯔꯤꯒꯨꯝꯕ ꯅꯤꯡꯉꯝꯗꯕ ꯑꯃꯗꯤ ꯂꯣꯠꯇꯨꯅ ꯊꯝꯂꯤ ꯍꯥꯏꯕꯗꯤ ꯎꯕ ꯐꯪꯏ꯫